रविचंद्र सिंह चुम्मे ꯑꯩꯈꯣꯏꯁꯦ ꯃꯥꯁꯇꯔ ꯂꯣꯏꯈꯤꯕꯗꯒꯤ ꯇꯣꯏꯅ ꯄꯨꯟꯒꯦ ꯐꯪꯗ꯭ꯔꯦꯅꯦ ꯃꯔꯛ ꯃꯔꯛꯇ ꯁꯨꯃꯥꯏꯅ ꯊꯦꯡꯅꯔꯤꯁꯤꯗꯒꯤ ꯍꯦꯟꯗꯅ ꯍꯌꯦꯡꯋꯥꯏ ꯐꯥꯎ ꯑꯗꯨꯝ ꯄꯨꯟꯗꯧꯅꯤꯀꯣ ꯌꯨꯝ ꯀꯩꯒ ꯄꯥꯟꯅꯈ꯭ꯔꯁꯨ ꯌꯨꯝ ꯄꯥꯟꯅꯕꯗꯨꯁꯨ ꯂꯩꯇ꯭ꯔꯤꯕꯅꯤꯅꯦ ꯑꯩꯒꯤꯗꯤ ꯏꯁ ꯃꯨꯁꯀꯥꯟꯗꯤ ꯍꯟꯗꯛ ꯊꯕꯛ ꯌꯥꯝ ꯆꯤꯟꯈ꯭ꯔ ꯃꯥꯜꯂꯦ ꯏ ꯄꯥꯎꯒ ꯐꯖꯅ ꯐꯥꯎꯅꯕ ꯑꯝꯇ ꯍꯦꯛ ꯐꯪꯗꯦ ꯍꯟꯗꯛꯀꯤ ꯚꯣꯠꯁꯤꯗ ꯀꯦꯟꯗꯤꯗꯦꯠ ꯑꯃ ꯑꯩꯈꯣꯏ ꯐꯦꯃꯤꯂꯤꯅ ꯄꯩꯁꯥ ꯃꯇꯦꯡ ꯇꯧꯔꯤ ꯑꯗꯨꯒꯤ ꯑꯩꯁꯨ ꯚꯣꯠꯀꯤ ꯀꯣꯏꯆꯦꯟ ꯆꯦꯟꯗꯅ ꯈꯔ ꯆꯤꯜꯂꯤ ꯍꯥꯏꯁꯤꯅꯗꯤ ꯍꯌꯦꯡ ꯃꯥꯅ ꯀꯥꯔꯗꯤ ꯅꯪꯗꯤ ꯍꯟꯗꯛꯀꯤ ꯀꯣꯂꯦꯖ ꯑꯣꯖꯥꯗꯨ ꯁꯣꯏꯗ꯭ꯔꯦꯅꯦ ꯀꯗꯥꯏꯗꯩꯅꯣꯗ ꯔꯕꯤ ꯀꯩꯗꯧꯔꯤ ꯅꯪ ꯇꯨꯃꯤꯟ ꯂꯩꯗꯨꯅ ꯀꯩꯅꯣ ꯔꯕꯤ ꯃꯊꯥꯗꯤ ꯌꯥꯝ ꯁꯥꯔꯤꯗꯨꯅ ꯅꯁꯥ ꯅꯅꯥꯒ ꯑꯝꯇ ꯀꯛꯅꯤ ꯈꯪꯗ꯭ꯔ ꯃꯥꯜꯂꯦ ꯅꯪꯗꯤ ꯂꯥꯏꯔꯤꯛꯇ ꯄꯥꯕꯗ ꯔꯕꯤ ꯅꯣꯏꯗꯤ ꯍꯟꯗꯛ ꯀꯦꯟꯗꯤꯗꯦꯠ ꯀꯌꯥ ꯊꯣꯛꯀꯦ ꯑꯍꯨꯝ ꯑꯗꯨꯗꯤ ꯅꯪꯁꯨ ꯅꯪꯉꯣꯟꯗ ꯀꯥꯟꯅꯒꯗꯕ ꯑꯃ ꯌꯦꯡꯉꯒ ꯅꯞꯁꯤꯜꯂꯨꯗꯅ ꯅꯪꯁꯨ ꯃꯥꯁꯇꯔ ꯐꯥꯔꯁ ꯀ꯭ꯂꯥꯁꯁꯤꯡꯅ ꯀꯩꯗꯧꯅꯤ ꯍꯌꯦꯡꯋꯥꯏ ꯑꯗꯨꯝ ꯇꯥꯔ ꯂꯩꯍꯧꯅꯤꯅ ꯂꯥꯛꯅꯔꯣꯅꯦ ꯅꯣꯏꯕꯣ ꯊꯦꯡꯈ꯭ꯔꯅꯤꯅꯦ ꯃꯣꯔꯣꯛꯇꯣ ꯃꯦꯠꯁꯜꯂꯣ ꯁꯠ ꯁꯠ ꯆꯥꯛꯁꯤ ꯆꯥꯅꯕ ꯇꯧꯔꯁꯤ ꯅꯄꯥ ꯅꯥꯕꯗꯅꯦ ꯅꯪ ꯀꯥ ꯁꯃꯨꯅꯅꯦ ꯂꯨꯄꯥ 5,000ꯅꯤ ꯉꯣꯔꯣꯛ ꯉꯧꯅ ꯊꯤꯜꯂꯛꯏꯗꯣ ꯃꯤꯒꯤ ꯇꯧꯕꯤꯃꯟ ꯀꯥꯎꯕ ꯍꯧꯅꯗꯦꯀꯣ ꯅꯛꯅꯈ꯭ꯔꯕ ꯃꯔꯤꯅꯤ ꯀꯥꯔꯗꯤ ꯅꯪꯒꯤꯁꯨ ꯊꯕꯛ ꯑꯃ ꯍꯥꯞꯄꯤꯅꯕꯅ ꯍꯥꯏꯅꯔꯤꯕꯅꯤ ꯊꯣꯏ ꯀꯩꯗꯧꯔꯤꯒꯦ ꯅꯪꯕꯣ ꯐꯃꯨꯡꯗꯨꯗ ꯆꯥꯛꯁꯤ ꯊꯤꯟꯖꯜꯂꯛꯑꯣ ꯍꯥꯏꯕ꯭ꯔꯣ ꯅꯪ ꯁꯣꯏꯔꯣꯏꯀꯣ ꯐꯣꯟꯗꯣ ꯅꯃꯤꯠꯇ ꯅꯝꯁꯤꯟꯕ ꯐꯣꯟ ꯂꯥꯛꯑꯦꯍꯦ Tamo. Tamo. Sidi piro. Piro ni tamo. Ward number 7 gi imung amari da ngai pido. Thinang gi imung du shell khara thadaradi makhoi adai gi mi phana yam li ching thokani. Andak so kaiso soroido. Mamang da jura lene tum kai. Adu su lai thokpadi yaroi ne. Vote hai sidi vote ni. Adu da usa. Asaba voter sun komai tawden. Adu maruni ne. Thadagadaba mi sing du gi ka nung soine loina paisalam. Madu hana jangang ngadam.
ꯀꯔꯤꯅꯣ ꯈꯪꯗꯦ ꯀꯣꯏ ꯂꯥꯎ ꯂꯥꯎꯋꯦ ꯑꯗꯨꯝ ꯂꯥꯛꯇꯕ ꯁꯤꯗ ꯑꯦ ꯑꯩ ꯚꯣꯠꯀꯤꯅꯦ ꯁꯣꯝꯗ ꯉꯥꯏꯗꯅ ꯂꯩꯔꯕꯅꯤ ꯑꯩ ꯅꯣꯏ ꯁꯨꯝ ꯉꯥꯏꯗꯅ ꯂꯩꯈꯤꯗꯔ ꯑꯩꯕꯣ ꯅꯣꯏ ꯚꯣꯠꯅꯨꯡꯒ ꯈꯪꯗꯦ ꯑꯩ ꯑꯦ ꯄꯪꯒꯅꯨꯅꯦ ꯑꯄꯪꯕꯤ ꯅꯪ ꯀꯥꯁꯃꯨꯅ ꯀꯥꯔꯗꯤ ꯑꯩꯈꯣꯏꯒꯤꯁꯨ ꯀꯥꯟꯅꯗꯣꯏꯅꯤꯅꯦ ꯄꯩꯁꯥꯁꯨ ꯈꯔ ꯄꯤꯔꯛꯇꯅ ꯂꯧꯔꯛꯑꯕꯅꯤ ꯑꯦ ꯃꯥ ꯑꯩꯒꯤ ꯑꯥꯏꯐꯣꯟꯗꯣ ꯑꯗꯨꯗꯤ ꯑꯁ ꯃꯁꯤ ꯑꯉꯥꯡꯁꯤꯗꯤꯅꯦ ꯀꯩꯗꯧꯕꯩ ꯄꯩꯁꯥꯗꯣ ꯂꯧꯔꯤꯅꯣ ꯂꯧꯗꯗꯤ ꯀꯩꯅꯣꯅꯦ ꯏꯕꯨꯡꯉꯣ ꯅꯪ ꯃꯥ ꯑꯝꯇ ꯍꯟꯗꯣꯛꯈꯣꯀꯣ ꯁꯦꯜꯗꯨꯗꯤ ꯂꯧꯗꯧꯅꯤ ꯀꯩꯅꯣ ꯇꯥꯃꯣ ꯍꯌꯦꯡ ꯊꯥꯗꯅꯤꯡꯕ ꯑꯝꯇ ꯊꯥꯗꯔ ꯂꯣꯏꯔꯦ ꯑꯁ ꯑꯗꯨꯃꯥꯏꯅ ꯁꯨꯝ ꯇꯧꯔꯗꯤ ꯑꯐꯕ ꯀꯦꯟꯗꯤꯗꯦꯠ ꯂꯩꯔꯣꯏꯌꯦ ꯍꯧꯖꯤꯛꯀꯤ ꯃꯇꯝꯗꯕꯨ ꯀꯗꯥꯏꯗꯒꯤ ꯑꯐꯕ ꯀꯦꯟꯗꯤꯗꯦꯠꯅꯣ ꯑꯐꯕ ꯀꯦꯟꯗꯤꯗꯦꯠ ꯍꯥꯏꯕꯁꯤꯗꯤ ꯑꯩꯈꯣꯏꯒ ꯈꯔ ꯅꯛꯅꯕ ꯑꯩꯈꯣꯏ ꯈꯔ ꯀꯥꯟꯅꯒꯗꯧꯕ ꯃꯤꯗꯨꯕꯨꯅꯦ ꯑꯐꯕ ꯀꯦꯟꯗꯤꯗꯦꯠ ꯍꯥꯏꯔꯤꯁꯤ ꯃꯥ ꯑꯗꯨꯗꯤ ꯊꯥꯏꯅ ꯑꯄꯪ ꯃꯤꯒꯤ ꯋꯥꯈꯜꯅꯤꯀꯣ ꯑꯁꯤꯡꯕꯣ ꯅꯪꯅ ꯈꯟꯕ ꯋꯥꯈꯜꯗꯨꯅꯅꯦ ꯁꯔꯀꯥꯔꯒꯤ ꯊꯕꯛ ꯑꯃ ꯇꯧꯕ ꯉꯝꯖꯔꯕ꯭ꯔꯥ ꯊꯕꯛ ꯇꯧꯕ ꯉꯝꯗ꯭ꯔꯤꯁꯦ ꯉꯝꯅꯕꯅꯤꯅꯦ ꯍꯥꯏꯔꯤꯁꯦ ꯂꯥꯛꯑꯦ ꯁꯦ ꯌꯥꯡꯈꯩ ꯍꯌꯦꯡꯗꯣ ꯁꯦꯔꯦꯜ ꯅꯝꯕꯔ 3 ꯇꯥꯃꯣ ꯁꯥꯔꯛꯀꯤꯗꯣ ꯀꯥꯎꯅꯤꯀꯣ ꯑꯁ ꯃꯊꯪ ꯍꯦꯛꯇ ꯊꯦꯡꯗꯣꯛꯈꯤꯕ ꯗꯥꯕꯨꯆꯥ ꯊꯝꯕꯤꯔꯝꯃꯅꯨꯗ ꯌꯥꯝꯗ꯭ꯔꯕꯣ ꯑꯁ ꯍꯌꯦꯡ ꯀꯥꯔꯀꯥꯟꯗ ꯀꯩꯅꯣ ꯈꯟꯅꯔ ꯂꯣꯏꯒꯗ꯭ꯔꯣ ꯑꯗꯨꯒꯤ ꯅꯠꯇꯦ ꯗꯥꯕꯨꯆꯥ ꯑꯁ ꯂꯧꯁꯜꯂꯨ ꯃꯍꯣꯝ ꯆꯥ ꯁꯤꯖꯤꯟꯅꯕꯤꯌꯨ ꯅꯠꯇꯦ ꯂꯧꯁꯜꯂꯨ ꯁꯦꯕ ꯗꯥꯕꯨꯆꯥ ꯂꯧꯁꯜꯂꯨ ꯃꯤ ꯅꯪꯕꯣ ꯊꯝꯕꯤꯔꯝꯃꯅꯣꯕ ꯅꯠꯇꯦ ꯂꯧꯁꯜꯂꯨ ꯁꯦ ꯍꯥꯏꯔꯒ ꯍꯥꯞꯆꯤꯟꯕꯤꯌꯨ ꯗꯥꯕꯨꯆꯥ ꯗꯥꯕꯨꯆꯥ ꯁꯦ ꯊꯝꯕꯤꯔꯝꯃꯅꯣꯕ ꯍꯥꯞꯆꯤꯟꯈ꯭ꯔꯣꯕ ꯑꯗꯣ ꯗꯥꯕꯨꯆꯥ ꯑꯐꯕ ꯀꯦꯟꯗꯤꯗꯦꯠ ꯈꯜꯂꯒ ꯚꯣꯠ ꯊꯥꯗꯕꯒꯤ ꯍꯛꯇꯤ ꯃꯥꯡꯍꯟꯒꯨꯝꯁꯦ इलेक्शन कुम्हई नते अखोई तुंगी पुनसिगे अरुब फिरेब अमा लोफमनि अखोई ngasi मायोकनरिबा अवाबा खुदोंग चादबा कयासी इलेक्शन बु कुम्हई ओइना खल्लुबननि भारत पारी योजना NHIDCL नेशनल हाईवे एंड इंफ्रास्ट्रक्चर डेवलपमेंट कोऑपरेशन लिमिटेड PMJSY प्रधानमंत्री ग्राम सड़क योजना की मखादा लैरक खुलक्तगी हौरगा स्टेट अमदी नेशनल हाईवे की लंबी कया सेमदुना नोंजू नुंसा खाइदना चटप याब फिवमद थम्बगी पांदमदा सेंथंग कया अमा काइथखरे अदुबु मणिपुर की लंबी अयामबदी फिवम कमदौना लैरी जल जीवन मिशन की मखादा युमथोंग खुदिंग अरुब इसिंग पीगनी हाइदुना लाउरी अदुबु मफम अयामबदा इसिंग कोंजलसिंग मरांग काइना कोलिंग कासिंदुना लैरी PMAY प्रधानमंत्री आवास योजना की मखादा लाइरबा युम कई साबंगमदबसिंगी युम साबदा मतेंग पांगनबा सेमलिबा स्कीम असि नियम चुमना तौरिब्रा नत्रगा मयुम मकई निंगथीना लैबसिंगी संगोई साबदा सिजिन्नरिब्रा वाहंग हंगनिंगाई मतम ओइरे MGNREGA महात्मा गांधी नेशनल रूरल एम्प्लॉयमेंट गारंटी एक्ट निंगथीना चलाइरिब्रा ओल्ड एज पेंशन स्कीम की पेंशन मतम चान पीबीरिब्रा गवर्नमेंट स्कूल सिंगदा मिड डे मील फजन पीजरिब्रा वाहंग सिंगसिगी पाउखुम करंब मतमदा फंगनी तंगदु लैतादब फिवमदा मई चाक्तुना लैरिबा लमदम मसिगी मैरीना कनाना मुथत्पीगनी अचुंबा मतिक चाब मिहुतपु थागतुना मियामबु अचुंबा लंबीदा लमजिंगबिबा सितना अमत्ता ngairaba पांबैनी ngaihakki arangbada mit thakuna tungi punsibu mit udaba amagum leiragumsi aikhoigi bhotna aikhoigi kholauni kaufade uchi chi chi khangmai ta kharungna mapal khosaba migilan gai mitaba miginalan gai mitaba senrang la efram hoi hoi uchi laba pokambba uchi laba mai tatpa migi pokai mi hauba migina pokai mi hauba senrang la efram hoi hoi migi sen